ꯃꯍꯩꯂꯣꯏꯁꯪꯁꯤꯡꯗ ꯁꯦꯜꯒꯤ ꯗꯤꯃꯥꯟ ꯇꯧꯕꯤꯒꯅꯨ! ꯑꯦꯖꯨꯀꯦꯁꯟ ꯄꯣꯂꯤꯇꯤꯀꯂꯥꯏꯖ ꯇꯧꯕꯤꯒꯅꯨ! ꯑꯦꯖꯨꯀꯦꯁꯟꯗ ꯄꯣꯂꯤꯇꯤꯀꯂꯥꯏꯖ ꯇꯧꯕꯤꯒꯅꯨ! ꯆꯍꯤꯗ ꯅꯨꯃꯤꯠ 220ꯗꯒꯤ ꯇꯥꯅ ꯂꯥꯏꯔꯤꯛ ꯇꯝꯕ ꯇꯧꯍꯟꯕꯤꯌꯨ! ꯆꯍꯤꯗ ꯅꯨꯃꯤꯠ 220ꯗꯒꯤ ꯇꯥꯅ ꯂꯥꯏꯔꯤꯛ ꯇꯝꯕ ꯇꯧꯍꯟꯕꯤꯌꯨ! ꯑꯦꯖꯨꯀꯦꯁꯟꯗ ꯀꯔꯞꯁꯟ ꯇꯧꯕꯤꯒꯅꯨ! ꯑꯦꯖꯨꯀꯦꯁꯟꯗ ꯀꯔꯞꯁꯟ ꯇꯧꯕꯤꯒꯅꯨ! ꯑꯦꯖꯨꯀꯦꯁꯟ ꯐ꯭ꯔꯤ ꯖꯣꯟ ꯑꯣꯏꯍꯟꯕꯤꯌꯨ! ꯑꯦꯖꯨꯀꯦꯁꯟ ꯐ꯭ꯔꯤ ꯖꯣꯟ ꯑꯣꯏꯍꯟꯕꯤꯌꯨ! ꯃꯍꯩꯂꯣꯏꯁꯪꯁꯤꯡꯕꯨ ꯐ꯭ꯔꯤ ꯖꯣꯟ ꯏꯗꯨꯀꯦꯁꯟ ꯑꯣꯏꯍꯟꯕꯤꯌꯨ꯫ ꯃꯍꯩꯂꯣꯏꯁꯪꯁꯤꯡꯗ ꯄꯨꯕ ꯊꯥꯡꯕ ꯉꯝꯂꯣꯏꯗꯕ ꯁꯦꯜꯒꯤ ꯗꯤꯃꯥꯟ ꯑꯃꯗꯤ ꯄꯣꯠꯆꯩꯒꯤ ꯗꯤꯃꯥꯟ ꯂꯥꯜꯍꯧꯕ ꯑꯃꯗꯤ ꯈꯨꯠꯂꯥꯏ ꯄꯥꯏꯕꯁꯤꯡꯅ ꯇꯧꯕꯤꯒꯅꯨ ꯍꯥꯏꯅ ꯃꯐꯝ ꯀꯌꯥꯗ ꯋꯥꯀꯠ ꯃꯤꯐꯝ ꯐꯝꯗꯨꯅ 18ꯁꯨꯕ Disturbance Free Education Zone Demand Day 2024 observe ꯇꯧꯈ꯭ꯔꯦ꯫ ꯉꯁꯤꯁꯨ ꯃꯁꯤꯡ ꯌꯥꯝꯂꯕ ꯃꯍꯩꯔꯣꯏ, ꯁ꯭ꯀꯨꯜ, ꯀꯣꯂꯦꯖꯀꯤ ꯑꯣꯖꯥꯁꯤꯡ ꯌꯥꯎꯅ ꯃꯐꯝ ꯀꯌꯥꯗ Disturbance Free Education Zone Demand Day ꯄꯥꯡꯊꯣꯛꯂꯗꯨꯅ Coordinating Committee on Disturbance Free Educational Zone Demandꯅ ꯁꯤꯟꯗꯨꯅ ꯉꯁꯤ ꯏꯝꯐꯥꯜ ꯋꯦꯁ ꯗꯤꯁꯇ꯭ꯔꯤꯛꯀꯤ ꯃꯅꯨꯡꯗ ꯂꯩꯕ ꯁ꯭ꯀꯨꯜ ꯑꯃꯗꯤ ꯀꯣꯂꯦꯖ ꯀꯌꯥꯗ 27ꯁꯨꯕ Disturbance Free Educational Zone Demand Day 2024ꯒ ꯃꯔꯤ ꯂꯩꯅꯅ ꯁꯤꯠ-ꯏꯟ ꯑꯄꯤꯜꯒꯤ ꯈꯣꯡꯖꯪ ꯃꯐꯝ ꯀꯌꯥꯗ ꯃꯄꯨꯡ ꯐꯥꯅ ꯄꯥꯡꯊꯣꯛꯈ꯭ꯔꯦ꯫ ꯈꯣꯡꯖꯪ ꯑꯁꯤꯒ ꯃꯔꯤ ꯂꯩꯅꯅ ꯗꯦꯁꯥꯝꯒꯤ ꯖꯦꯅꯔꯦꯜ ꯁꯦꯀ꯭ꯔꯦꯇꯔꯤ ꯊꯣꯏꯊꯣꯏꯕ ꯌꯥꯎꯅ ꯃꯐꯝ ꯀꯌꯥꯗ ꯐ꯭ꯔꯤ ꯏꯗꯨꯀꯦꯁꯟ ꯖꯣꯟ ꯗꯤꯃꯥꯟ ꯗꯦꯒ ꯂꯣꯏꯅꯅ ꯋꯥꯀꯠ ꯃꯤꯐꯝ ꯄꯥꯡꯊꯣꯛꯈ꯭ꯔꯦ꯫ ꯃꯍꯩꯔꯣꯏꯁꯤꯡꯒꯤ ꯋꯥꯀꯠ ꯃꯤꯐꯝꯁꯤꯡ ꯑꯗꯨꯗ ꯑꯦꯗꯨꯀꯦꯁꯟ ꯐ꯭ꯔꯤ ꯖꯣꯟ ꯑꯣꯏꯍꯟꯅꯕ ꯇꯣꯉꯥꯟ ꯇꯣꯉꯥꯟꯕ ꯁ꯭ꯂꯣꯒꯥꯟꯁꯤꯡ ꯂꯥꯎꯈ꯭ꯔꯦ꯫ ꯇꯧꯕꯤꯒꯅꯨ! ꯏꯪꯂꯤꯁ ꯂꯥꯏꯔꯤꯛ ꯇꯝꯍꯟꯕꯤꯌꯨ꯫ ꯃꯍꯩꯂꯣꯏꯁꯪꯁꯤꯡꯕꯨ ꯐ꯭ꯔꯤ ꯖꯣꯟ ꯏꯗꯨꯀꯦꯁꯟ ꯑꯣꯏꯍꯟꯕꯤꯌꯨ꯫ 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 ꯑꯩꯈꯣꯏꯒꯤ ꯃꯍꯩ ꯇꯝꯐꯝ ꯁꯪꯁꯤꯡ, ꯑꯦꯖꯨꯀꯦꯁꯅꯦꯜ ꯏꯟꯁꯇꯤꯇ꯭ꯌꯨꯁꯟ, ꯑꯗꯩ ꯑꯦꯖꯨꯀꯦꯁꯟꯒ ꯃꯔꯤ ꯂꯩꯅꯕ ꯑꯦꯅꯤ ꯁꯦꯛꯇꯔ ꯈꯨꯗꯤꯡꯃꯛꯇ ꯑꯀꯥꯏ ꯑꯇꯣꯏ, ꯑꯌꯦꯠ ꯑꯄꯟ ꯄꯤꯕꯤꯒꯅꯨ ꯍꯥꯏꯅ ꯆꯪꯁꯤꯜꯂꯛꯏꯕ ꯗꯦꯁꯥꯝꯒ ꯑꯃꯗꯤ ꯀꯩꯅꯣꯒ, ꯀꯣꯑꯣꯔꯗꯤꯅꯦꯇꯤꯡ ꯀꯃꯤꯇꯤꯁꯤꯒ ꯂꯣꯏꯅ ꯆꯪꯁꯤꯜꯂꯛꯏꯕ ꯈꯣꯡꯖꯪꯁꯦ, ꯁꯤꯁꯤꯒꯤ ꯃꯈꯥ ꯆꯠꯊꯕ ꯑꯣꯏꯅ ꯑꯩꯈꯣꯏ ꯉꯁꯤꯁꯨ ꯂꯤꯕꯔꯦꯜ ꯀꯣꯂꯦꯖꯇ ꯁꯤꯠ ꯏꯟ ꯑꯄꯤꯜꯒꯤ ꯀꯩꯅꯣꯁꯦ ꯂꯥꯛꯆꯕꯅꯦ ꯍꯥꯏꯇꯥꯔꯦ꯫ ꯑꯩꯈꯣꯏꯅ ꯍꯥꯏꯖꯅꯤꯡꯕꯗꯤ, ꯑꯦꯅꯤ ꯑꯦꯖꯨꯀꯦꯁꯟ ꯁꯦꯛꯇꯔꯁꯤꯡꯗ ꯄꯨꯕ ꯊꯥꯡꯕ ꯉꯝꯂꯔꯣꯏꯗꯕ ꯗꯤꯃꯥꯟ ꯃꯌꯥꯝ ꯇꯧꯁꯟꯕꯤꯕꯁꯦ, ꯃꯁꯤ ꯈꯨꯗꯛꯇꯒꯤ ꯂꯦꯞꯄꯤꯌꯨ꯫ ꯃꯁꯤꯅ ꯑꯩꯈꯣꯏꯒꯤ ꯑꯦꯀꯥꯗꯃꯤꯛ ꯑꯦꯠꯃꯣꯁꯐꯤꯌꯔꯁꯤꯡꯁꯦ ꯃꯣꯠꯍꯜꯂꯒ ꯑꯩꯈꯣꯏꯒꯤ ꯇꯨꯡꯒꯤ ꯌꯨꯝꯕꯤ ꯑꯣꯏꯔꯛꯀꯗꯧꯔꯤꯕ ꯃꯍꯩꯔꯣꯏꯁꯤꯡꯁꯤꯗ ꯇꯪꯗꯨ ꯂꯩꯇꯥꯗꯕ, ꯑꯩꯈꯣꯏꯒꯤ ꯂꯥꯏꯔꯤꯛꯇ ꯄꯨꯛꯅꯤꯡ ꯆꯪꯗꯕ, ꯑꯐꯕ ꯃꯆꯪ ꯑꯣꯏꯕ ꯃꯍꯩꯔꯣꯏ ꯄꯨꯊꯣꯛꯄ ꯉꯝꯗꯕꯒꯤ ꯄ꯭ꯔꯣꯕ꯭ꯂꯦꯝ ꯑꯃꯈꯛ ꯃꯥꯌꯣꯛꯅꯗꯧꯔꯦ꯫ ꯍꯥꯏꯔꯤꯕ ꯄ꯭ꯔꯣꯕ꯭ꯂꯦꯝꯁꯤ ꯑꯗꯨꯝ ꯂꯩꯕ ꯇꯥꯔꯒꯗꯤ ꯑꯩꯈꯣꯏꯒꯤ ꯈꯨꯟꯅꯥꯏꯁꯤ ꯃꯍꯥꯝ ꯇꯥꯔꯕ, ꯑꯩꯈꯣꯏꯒꯤ ꯌꯨꯝꯕꯤ ꯌꯥꯎꯗ꯭ꯔꯕ, ꯁꯨꯝ ꯆꯥꯔꯕ ꯌꯨꯝꯕꯤ ꯉꯥꯛꯇꯅ ꯄꯥꯟꯕ ꯑꯗꯨꯝꯕ ꯈꯨꯟꯅꯥꯏ ꯑꯃ ꯑꯣꯏꯔꯒꯅꯤ꯫ ꯑꯗꯨ ꯁꯤꯒꯤ ꯑꯀꯥꯏ ꯑꯇꯣꯏ ꯃꯌꯥꯝꯁꯦ ꯈꯤꯇꯪ ꯂꯥꯞꯊꯣꯛꯅ ꯊꯝꯕꯤꯔꯀꯥꯟꯗ ꯑꯩꯈꯣꯏꯒꯤ ꯑꯦꯀꯥꯗꯃꯤꯛ ꯀꯩꯅꯣꯁꯤꯡꯁꯦ ꯀꯥꯏꯗꯅꯕ, ꯀꯩꯅꯣꯁꯤꯡꯁꯦ ꯆꯠꯊꯔꯛꯅꯕꯒꯤ ꯑꯗꯨꯒꯤ ꯄ꯭ꯔꯣꯒ꯭ꯔꯥꯝꯅꯦ ꯉꯁꯤ ꯄꯥꯏꯈꯠꯆꯔꯤꯁꯦ꯫ ꯉꯁꯤ ꯑꯩꯈꯣꯏꯒꯤ ꯃꯌꯥꯝꯁꯨ ꯑꯗꯨꯝ ꯈꯪꯅꯔꯕꯅꯤ, ꯁꯥꯇ꯭ꯔ ꯑꯃꯒꯤ ꯃꯊꯧ ꯊꯧꯗꯥꯡꯁꯦ ꯌꯥꯝꯅ ꯌꯥꯝꯈ꯭ꯔꯦ ꯍꯥꯏꯇꯥꯔꯦ꯫ ꯑꯗꯨꯗꯨꯅ ꯁꯥꯇ꯭ꯔ ꯑꯃꯅ ꯂꯥꯏꯔꯤꯛ ꯇꯝꯕ ꯐꯪꯍꯧꯗꯕꯗ ꯀꯌꯥꯃꯨꯛ ꯌꯥꯝ ꯃꯥꯡꯖꯩ ꯍꯥꯏꯕꯁꯦ ꯑꯗꯨꯝ ꯈꯪꯕꯤꯔꯝꯒꯅꯤ꯫ ꯃꯃꯥꯡꯒꯤ ꯀꯣꯔꯣꯅꯥꯒꯤ ꯃꯇꯝꯗꯁꯨ ꯑꯗꯨꯝ ꯄ꯭ꯔꯣꯃꯣꯁꯟ ꯄꯤꯔꯒ ꯄꯥꯁ ꯇꯧꯈ꯭ꯔꯦ, ꯍꯥꯏꯗꯤ ꯎꯄꯥꯏ ꯂꯩꯇꯕꯅꯤꯅ꯫ ꯑꯗꯨꯃꯥꯏꯅ ꯇꯧꯗꯅ ꯁꯨꯃꯥꯏꯅ ꯁꯨꯝ ꯆꯠꯊꯈꯤ ꯇꯥꯔꯒꯗꯤ ꯇꯨꯡꯗ ꯍꯧꯔꯛꯏꯕ ꯅꯍꯥꯔꯣꯟꯁꯤꯡꯁꯦ ꯑꯃꯨꯛꯀ ꯍꯦꯟꯅ ꯃꯥꯏꯊꯤꯕꯗ ꯅꯪꯒꯗ꯭ꯔꯥꯅ ꯈꯟꯕꯗꯒꯤ ꯑꯩꯈꯣꯏ ꯉꯁꯤꯒꯤ ꯊꯧꯔꯝ ꯑꯁꯤ ꯖꯨꯂꯥꯏꯒꯤ ꯇꯥꯡ 5ꯗꯒꯤ ꯍꯥꯏꯇꯥꯔꯦ, ꯑꯩꯈꯣꯏ ꯁꯤꯟꯖꯔꯛꯄꯅꯤ꯫ Coordination of Free Education Zone demandꯁꯦ ꯇꯧꯖꯕꯅꯤ꯫ ꯑꯗꯨꯒꯤ ꯃꯈꯥ ꯆꯠꯊꯕ ꯁꯔꯨꯛꯅꯤ ꯍꯥꯏꯇꯥꯔꯦ ꯉꯁꯤꯒꯤ ꯅꯨꯃꯤꯠꯁꯦ꯫ ꯉꯁꯤ ꯃꯄꯨꯡ ꯑꯣꯏꯅ ꯑꯩꯈꯣꯏꯅ ꯄꯥꯡꯊꯣꯛꯆꯔꯤꯕ ꯁꯤꯠ ꯏꯟ ꯑꯄꯤꯜꯁꯤ ꯑꯩꯈꯣꯏ ꯍꯧꯈꯤꯕ ꯖꯨꯂꯥꯏꯒꯤ ꯇꯥꯔꯤꯛ 5ꯗ ꯃꯅꯤꯄꯨꯔ ꯀꯣꯂꯦꯖꯇ ꯄꯥꯡꯊꯣꯛꯈꯤꯕ ꯑꯗꯨꯒꯨꯝꯕ ꯃꯤꯐꯝ ꯑꯃꯒꯤ ꯃꯇꯨꯡ ꯃꯈꯥ ꯆꯠꯊꯖꯔꯛꯄ ꯑꯣꯏꯅ ꯑꯩꯈꯣꯏ ꯇꯣꯉꯥꯟ ꯇꯣꯉꯥꯟꯕ ꯄꯣꯁꯇꯔ ꯀꯦꯝꯄꯦꯟ ꯑꯗꯨꯒ ꯁ꯭ꯂꯣꯒꯥꯟ ꯀꯦꯝꯄꯦꯟ ꯃꯌꯥꯝ ꯇꯧꯈ꯭ꯔꯕ ꯃꯇꯨꯡꯗ ꯑꯩꯈꯣꯏ ꯉꯔꯥꯡꯗꯒꯤ ꯍꯧꯔꯀꯥꯟꯗ ꯖꯨꯂꯥꯏꯒꯤ ꯇꯥꯔꯤꯛ 25ꯗꯒꯤ ꯍꯧꯔꯒ ꯍꯌꯦꯡ ꯐꯥꯎꯕ 27 ꯐꯥꯎꯕ ꯆꯠꯊꯖꯒꯗꯧꯔꯤꯕ ꯁꯤꯠ ꯏꯟ ꯑꯄꯤꯜꯁꯤꯒꯤ ꯁꯔꯨꯛ ꯑꯃ ꯑꯣꯏꯅ ꯉꯁꯤꯁꯨ ꯑꯩꯈꯣꯏ ꯅꯥꯎꯔꯦꯝ ꯗꯤꯒ꯭ꯔꯤ ꯀꯣꯂꯦꯖ ꯄꯥꯡꯊꯣꯛꯆꯕꯅꯤ꯫ ꯑꯗꯣ ꯃꯄꯨꯡ ꯑꯣꯏꯅ ꯉꯁꯤ ꯄꯥꯡꯊꯣꯛꯏꯁꯤ ꯀꯩꯅꯣ ꯍꯥꯏꯔꯀꯥꯟꯗ ꯑꯩꯈꯣꯏꯒꯤ ꯂꯩꯕꯤꯔꯤꯕ ꯈꯨꯟꯅꯥꯏꯁꯤꯗ ꯍꯤꯡꯃꯤꯟꯅꯔꯤꯕ ꯀꯥꯡꯂꯨꯞ ꯐꯨꯔꯨꯞ ꯃꯌꯥꯝꯁꯤꯒꯤ ꯃꯔꯛꯇ ꯑꯩꯈꯣꯏ ꯈꯨꯠꯂꯥꯏ ꯄꯥꯏꯔꯀꯥꯟꯗ ꯂꯥꯜꯍꯧꯔꯤꯕ ꯑꯃꯗꯤ ꯂꯥꯜꯍꯧꯕꯒꯤ ꯃꯤꯡꯗ ꯈꯨꯠꯂꯥꯏ ꯄꯥꯏꯔꯒ ꯂꯩꯕꯤꯔꯤꯕ ꯃꯌꯥꯝꯁꯤꯡꯁꯤꯅ ꯑꯩꯈꯣꯏꯒꯤ ꯏꯖꯨꯀꯦꯁꯅꯦꯜ ꯏꯟꯁꯇꯤꯇ꯭ꯌꯨꯠꯁꯤꯡ ꯑꯁꯤꯗꯩꯁꯤꯗ ꯄꯨꯕ ꯊꯥꯡꯕ ꯉꯝꯂꯣꯏꯗꯕ ꯗꯤꯃꯥꯟ ꯃꯌꯥꯝ ꯑꯃ ꯇꯧꯁꯤꯜꯂꯛꯄ, ꯃꯗꯨ ꯄꯤꯗꯕꯒꯤꯗꯃꯛꯇ ꯑꯣꯖꯥꯁꯤꯡꯗ ꯀꯤꯍꯟ ꯈꯪꯍꯟꯕ, ꯀꯣꯂꯦꯖ ꯑꯣꯊꯣꯔꯤꯇꯤ, ꯁ꯭ꯀꯨꯜ ꯑꯣꯊꯣꯔꯤꯇꯤꯁꯤꯡꯗ ꯀꯤꯍꯟ ꯈꯪꯍꯟꯕ, ꯃꯗꯨ ꯄꯤꯗ꯭ꯔꯒꯗꯤ ꯃꯗꯨ ꯇꯧꯅꯤ, ꯍꯥꯠꯀꯅꯤ, ꯊꯨꯞꯀꯅꯤ ꯍꯥꯏ ꯃꯁꯤꯒꯨꯝꯕ ꯊ꯭ꯔꯦꯇꯟ ꯃꯌꯥꯝ ꯑꯃ ꯂꯥꯛꯄꯁꯤꯅ ꯃꯔꯝ ꯑꯣꯏꯔꯀꯥꯟꯗ ꯑꯩꯈꯣꯏꯒꯤ ꯑꯣꯖꯥ ꯀꯝꯃꯨꯅꯤꯇꯤꯁꯤꯅ ꯑꯩꯈꯣꯏ ꯃꯍꯩꯔꯣꯏꯁꯤꯡꯁꯦ ꯃꯅꯤꯡ ꯇꯝꯅ ꯂꯥꯏꯔꯤꯛ ꯇꯥꯛꯄ ꯉꯝꯗꯕꯒꯤ ꯐꯤꯕꯝ ꯑꯃ ꯍꯧꯖꯤꯛꯁꯦ ꯂꯥꯛꯑꯦ꯫ ꯃꯔꯝ ꯑꯗꯨꯅ ꯑꯩꯈꯣꯏꯅ ꯑꯍꯥꯟꯕ ꯑꯣꯏꯅ ꯑꯄꯤꯜ ꯇꯧꯖꯅꯤꯡꯕꯁꯤ ꯑꯩꯈꯣꯏ ꯂꯥꯜꯍꯧꯕꯕꯨ ꯑꯣꯏꯔꯤꯕ, ꯂꯥꯜꯍꯧꯔꯤꯕ ꯃꯔꯩꯕꯥꯛ ꯃꯔꯝꯗꯝ ꯑꯁꯤꯕꯨ ꯃꯅꯤꯡ ꯇꯝꯕ ꯄꯨꯔꯛꯀꯅꯤ ꯍꯥꯏꯅ ꯂꯥꯜꯍꯧꯕꯤꯔꯤꯕ ꯏꯆꯤꯜ ꯏꯅꯥꯎꯁꯤꯡ ꯑꯃꯗꯤ ꯑꯗꯨꯒ ꯂꯥꯜꯍꯧꯕꯒꯤ ꯃꯤꯡꯗ ꯁꯦꯟꯈꯥꯏ ꯊꯨꯝꯈꯥꯏꯗ ꯍꯦꯟꯅ ꯊꯋꯥꯏ ꯌꯥꯎꯕꯤꯔꯤꯕ ꯈ꯭ꯋꯥꯏ ꯈꯨꯗꯤꯡꯃꯛꯀꯤ ꯃꯐꯝꯗ ꯑꯄꯤꯜ ꯇꯧꯖꯅꯤꯡꯕꯁꯦ, ꯑꯇꯩ ꯑꯇꯩ ꯁꯦꯛꯇꯔꯗ ꯃꯌꯥꯝ ꯑꯃ ꯇꯧꯕꯤꯔꯒꯁꯨ ꯏꯖꯨꯀꯦꯁꯟ ꯍꯥꯏꯕ ꯁꯦꯛꯇꯔꯁꯦ ꯃꯁꯤꯗꯗꯤ ꯑꯌꯦꯠꯄ ꯑꯄꯟꯕ ꯑꯃꯠꯇ ꯄꯤꯕꯤꯗꯅ ꯌꯥꯝꯅ ꯃꯅꯤꯡ ꯃꯈꯥ ꯇꯝꯕ ꯑꯗꯨꯒꯨꯝꯕ ꯃꯐꯝ ꯑꯃ ꯑꯣꯏꯍꯟꯕꯤꯔꯀꯥꯟꯗ ꯃꯅꯤꯡ ꯇꯝꯅ ꯑꯣꯖꯥꯁꯤꯡꯁꯨ ꯂꯥꯏꯔꯤꯛ ꯇꯥꯛꯍꯟꯕꯤꯌꯨ, ꯑꯗꯨꯒ ꯃꯍꯩꯔꯣꯏꯁꯤꯡꯁꯨ ꯃꯅꯤꯡ ꯇꯝꯅ ꯂꯥꯏꯔꯤꯛ ꯇꯝꯕ ꯐꯪꯍꯟꯕꯤꯌꯨ ꯍꯥꯏꯕ ꯋꯥꯐꯝꯁꯦ ꯃꯁꯤꯃ ꯑꯍꯥꯟꯕ ꯑꯄꯤꯜ ꯑꯣꯏꯅ